ꯍꯣꯇꯦꯜꯗ ꯁꯤꯔꯝꯕ ꯅꯨꯄꯤ ꯃꯁꯛ ꯈꯪꯗ꯭ꯔꯤ꯫ ꯄꯥꯎꯅꯥ ꯕꯖꯥꯔꯒꯤ ꯍꯣꯇꯦꯜ ꯌꯥꯡꯂꯦꯠꯀꯤ ꯑꯍꯥꯟꯕ ꯐ꯭ꯂꯣꯔꯒꯤ ꯀꯥ ꯑꯃꯗ ꯉꯔꯥꯡ ꯍꯥꯠꯄ ꯑꯣꯏꯒꯅꯤ ꯆꯤꯡꯅꯕ ꯃꯑꯣꯡꯗ ꯁꯤꯔꯒ ꯂꯩꯔꯝꯕ ꯅꯨꯄꯤ ꯑꯗꯨ ꯉꯁꯤꯁꯨ ꯃꯁꯛ ꯃꯃꯤꯡ ꯈꯪꯗꯅ ꯔꯤꯝꯁꯀꯤ ꯃꯣꯔꯒꯇ ꯂꯩꯔꯤ꯫ ꯁꯤꯇꯤ ꯄꯨꯂꯤꯁꯀꯤ ꯑꯣꯁꯤꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯂꯩꯈꯤꯗ꯭ꯔꯕ ꯅꯨꯄꯤ ꯑꯗꯨ ꯐꯨꯠ 5ꯒꯤ ꯏꯟꯆꯤ 2 ꯋꯥꯡꯉꯤ, ꯃꯃꯥꯏ ꯁꯥꯡꯇꯛ ꯇꯧꯏ, ꯃꯁꯝ ꯃꯨꯏ, ꯁꯕꯥꯟ ꯐꯖꯩ, ꯅꯥꯇꯣꯟ ꯇꯨꯝꯃꯤ, ꯑꯗꯨꯒ ꯀꯨꯂꯩ ꯀꯨꯆꯨꯅꯤ꯫ ꯍꯤꯒꯣꯛ ꯃꯆꯨꯒꯤ ꯐꯅꯦꯛ ꯁꯦꯠꯂꯤ, ꯑꯃꯨꯕꯒ ꯍꯤꯒꯣꯛꯀ ꯂꯥꯡꯕ ꯐꯨꯔꯤꯠ ꯑꯃꯗꯤ ꯁꯥꯝꯇꯨꯒꯤ ꯁ꯭ꯂꯤꯞꯂꯦꯁ ꯇꯣꯞ ꯑꯃ ꯂꯤꯠꯂꯤ꯫ ꯁꯤꯇꯤ ꯑꯣꯁꯤꯅ ꯊꯥꯗꯣꯔꯛꯄ ꯆꯦꯔꯣꯜ ꯑꯗꯨꯒꯤ ꯃꯇꯨꯡ ꯏꯟꯅ, ꯅꯨꯄꯤ ꯑꯗꯨꯅ ꯁꯤꯔꯝꯂꯤꯕ ꯍꯣꯇꯦꯜ ꯌꯥꯡꯂꯦꯠ ꯑꯗꯨ ꯆꯨꯔꯥꯆꯥꯟꯄꯨꯔꯒꯤ ꯁꯤꯗꯦꯟ ꯚꯤꯂꯦꯖ, ꯁꯥꯃꯨ ꯂꯝꯂꯥꯟ ꯕ꯭ꯂꯣꯛꯇꯒꯤ ꯍꯧꯖꯤꯛꯅ ꯄꯥꯎꯅꯥ ꯕꯖꯥꯔꯗ ꯂꯩꯕꯤ ꯌꯥꯡꯂꯦꯠ ꯍꯥꯎꯀꯤꯞ, ꯆꯍꯤꯅ 77, ꯃꯄꯨꯔꯣꯏꯕ ꯂꯩꯈꯤꯗ꯭ꯔꯕ ꯈꯨꯕꯂꯦꯠ ꯍꯥꯎꯀꯤꯞ ꯍꯥꯏꯔꯤꯕ ꯅꯨꯄꯤ ꯑꯁꯤꯒꯤ ꯍꯣꯇꯦꯜꯅꯤ ꯍꯥꯏꯔꯤ꯫ ꯄꯟꯕ ꯌꯥꯕꯗꯤ, ꯁꯤꯔꯝꯂꯤꯕ ꯅꯨꯄꯤ ꯑꯗꯨꯒ ꯅꯨꯄꯥ ꯑꯃꯒ ꯍꯣꯇꯦꯜ ꯑꯗꯨꯗ ꯂꯥꯛꯂꯒ ꯔꯦꯖꯤꯁꯇꯥꯔ ꯀꯣꯟꯅ ꯇꯧꯒꯦ ꯍꯥꯏꯗꯨꯅ ꯀꯥꯒꯤ ꯁꯣ ꯂꯧꯔꯒ ꯀꯥꯗ ꯆꯪꯈꯤꯕꯗꯒꯤ ꯔꯦꯖꯤꯁꯇꯥꯔ ꯇꯧꯔꯗ꯭ꯔꯦ ꯍꯥꯏꯅ ꯀꯥꯈꯠꯂꯒ ꯌꯦꯡꯂꯨꯕꯗ ꯀꯥꯒꯤ ꯁꯣ ꯂꯣꯜꯂꯝꯕꯒ ꯂꯣꯏꯅꯅ ꯊꯨꯒꯥꯏꯔꯒ ꯌꯦꯡꯕꯗ ꯅꯨꯄꯤ ꯑꯗꯨ ꯃꯁꯥꯗ ꯐꯤ ꯃꯄꯨꯡ ꯐꯥꯅ ꯊꯣꯡꯗꯅ ꯁꯤꯔꯒ ꯂꯩꯔꯝꯕ ꯊꯦꯡꯅꯈꯤꯕꯅꯤ꯫ ꯑꯗꯨꯒ ꯑꯇꯣꯞꯄ ꯄꯥꯎ ꯑꯃꯅ, ꯑꯍꯤꯡꯗ ꯁꯨꯃꯥꯡꯗ ꯂꯩꯔꯝꯕ ꯑꯉꯥꯡ ꯆꯥꯏꯜ ꯂꯥꯏꯟꯗ ꯁꯤꯟꯅꯈ꯭ꯔꯦ꯫ ꯇꯥꯕꯗ ꯇꯨꯖꯨꯡꯕ ꯊꯧꯗꯣꯛ ꯑꯃꯗ ꯕꯤꯁꯅꯨꯄꯨꯔ ꯗꯤꯁꯇ꯭ꯔꯤꯛꯀꯤ ꯇꯦꯔꯥ ꯈꯣꯡꯁꯥꯡꯕꯤꯗ ꯂꯩꯕ ꯌꯨꯝ ꯑꯃꯒꯤ ꯁꯨꯃꯥꯡꯗ ꯆꯍꯤ 6 ꯂꯣꯝꯒꯤ ꯅꯨꯄꯤ ꯃꯆꯥ ꯑꯃ ꯑꯍꯤꯡ ꯅꯣꯡꯌꯥꯏꯗ ꯃꯊꯟꯇ ꯂꯩꯔꯝꯕ ꯊꯦꯡꯅꯕꯗꯒꯤ ꯄꯨꯂꯤꯁꯇ ꯄꯥꯎ ꯄꯤꯔꯕ ꯃꯇꯨꯡꯗ ꯆꯥꯏꯜ ꯂꯥꯏꯟꯗ ꯁꯤꯟꯅꯈ꯭ꯔꯦ꯫ ꯄꯥꯎꯒꯤ ꯂꯤꯈꯨꯟ ꯑꯃꯒꯤ ꯃꯇꯨꯡ ꯏꯟꯅ, ꯇꯦꯔꯥ ꯈꯣꯡꯁꯥꯡꯕꯤꯗ ꯂꯩꯕ ꯇꯈꯦꯂꯝꯕꯝ ꯃꯥꯏꯀꯦꯜ ꯀꯧꯕ ꯃꯤꯑꯣꯏ ꯑꯃꯅ ꯉꯔꯥꯡ ꯑꯍꯤꯡ ꯅꯣꯡꯌꯥꯏ ꯃꯇꯨꯡ ꯃꯤꯅꯤꯠ 40 ꯔꯣꯝ ꯇꯥꯕꯗ ꯁꯨꯃꯥꯡꯗ ꯊꯝꯕ ꯋꯥꯇꯔ ꯀꯟꯇꯦꯅꯔ ꯑꯃ ꯂꯧꯁꯤꯟꯕ ꯊꯣꯛꯄꯗ ꯄꯤꯛꯂꯤꯕ ꯅꯨꯄꯤ ꯃꯆꯥ ꯑꯗꯨ ꯂꯩꯔꯝꯕ ꯊꯦꯡꯅꯈꯤꯕꯅꯤ꯫ ꯈꯨꯗꯛꯇ ꯃꯣꯏꯔꯥꯡ ꯄꯨꯂꯤꯁ ꯁ꯭ꯇꯦꯁꯟꯗ ꯄꯥꯎ ꯄꯤꯕꯗꯒꯤ ꯑꯦꯁꯑꯥꯏ ꯄꯤꯑꯩꯆ ꯕꯤꯔ ꯀꯨꯃꯥꯔꯅ ꯂꯨꯆꯤꯡꯕ ꯀꯥꯡꯕꯨ ꯑꯃ ꯂꯥꯛꯂꯒ ꯑꯉꯥꯡ ꯅꯨꯄꯤ ꯃꯆꯥ ꯑꯗꯨ ꯂꯧꯈꯠꯈ꯭ꯔꯕ ꯃꯇꯨꯡ ꯆꯥꯏꯜ ꯂꯥꯏꯟ ꯕꯤꯁꯅꯨꯄꯨꯔꯒꯤ ꯀꯣꯑꯣꯔꯗꯤꯅꯦꯇꯔ ꯑꯣꯏꯕꯤ ꯑꯦꯁ ꯔꯦꯕꯤꯀꯥꯗ ꯄꯥꯎ ꯄꯤꯈꯤ꯫ ꯇꯨꯡꯗ ꯅꯨꯄꯤ ꯃꯆꯥ ꯑꯗꯨ ꯆꯥꯏꯜ ꯂꯥꯏꯟꯒꯤ ꯑꯦꯁ ꯔꯦꯕꯤꯀꯥꯗ ꯈꯨꯠꯁꯤꯟꯅꯗꯨꯅ ꯅꯨꯄꯤ ꯃꯆꯥ ꯑꯗꯨꯒꯤ ꯆꯦꯛꯁꯤꯟ ꯊꯧꯔꯥꯡꯁꯤꯡ ꯂꯧꯈꯠꯈ꯭ꯔꯦ ꯍꯥꯏꯔꯤ꯫ ꯄꯥꯎ ꯑꯁꯤꯅ ꯃꯈꯥ ꯇꯥꯔꯗꯨꯅ ꯀꯅꯥꯒꯨꯝꯕꯒꯤ ꯑꯉꯥꯡ ꯅꯨꯄꯤ ꯃꯆꯥ ꯃꯥꯡꯈꯤꯕ ꯂꯩꯔꯕꯗꯤ ꯄꯨꯂꯤꯁꯇ ꯄꯥꯎ ꯄꯤꯕꯤꯌꯨ ꯍꯥꯏꯅꯁꯨ ꯐꯣꯡꯗꯣꯔꯛꯂꯤ꯫ ꯑꯗꯨꯒ ꯑꯇꯣꯞꯄ ꯄꯥꯎ ꯑꯃꯅ, ꯄꯣꯖꯤꯇꯤꯚ ꯑꯣꯏꯕꯤ ꯑꯍꯨꯝ ꯂꯩꯈꯤꯗ꯭ꯔꯦ, ꯄꯨꯟꯅ 72 ꯁꯨꯔꯦ, ꯄꯨꯡ 24ꯗ 252 ꯄꯣꯖꯤꯇꯤꯚ ꯑꯣꯏꯈꯤ, 89 ꯗꯤꯁꯆꯥꯔꯖ ꯇꯧꯈꯤ꯫ ꯀꯣꯚꯤꯗ-19 ꯄꯣꯖꯤꯇꯤꯚ ꯑꯣꯏꯕꯤ ꯀꯛꯆꯤꯡ ꯗꯤꯁꯇ꯭ꯔꯤꯛꯀꯤ ꯃꯅꯨꯡ ꯆꯟꯅ ꯂꯩꯕ ꯁꯨꯒꯅꯨ ꯄꯥꯃꯥꯡ ꯂꯩꯀꯥꯏꯗꯒꯤ ꯃꯁꯥꯒꯤ ꯆꯍꯤ 54 ꯔꯣꯝ ꯁꯨꯔꯕꯤ ꯅꯨꯄꯤ ꯑꯃ ꯑꯃꯁꯨꯡ ꯆꯨꯔꯥꯆꯥꯟꯄꯨꯔ ꯗꯤꯁꯇ꯭ꯔꯤꯛꯇꯒꯤ ꯅꯨꯄꯤ ꯑꯅꯤ ꯂꯩꯈꯤꯗꯕꯒ ꯂꯣꯏꯅꯅ ꯁ꯭ꯇꯦꯠ ꯑꯁꯤꯗ ꯀꯣꯚꯤꯗ-19ꯒ ꯃꯔꯤ ꯂꯩꯅꯅ ꯂꯩꯈꯤꯗꯕ ꯃꯤꯒꯤ ꯃꯁꯤꯡ ꯄꯨꯟꯅ 72 ꯁꯨꯈ꯭ꯔꯦ꯫ ꯀꯛꯆꯤꯡ ꯗꯤꯁꯇ꯭ꯔꯤꯛꯀꯤ ꯁꯨꯒꯅꯨ ꯄꯃꯥꯡ ꯂꯩꯀꯥꯏꯗꯒꯤ ꯅꯨꯄꯤ ꯑꯗꯨ ꯖꯤꯕꯟ ꯍꯣꯁꯄꯤꯇꯥꯜ ꯀꯛꯆꯤꯡꯗ ꯂꯥꯌꯦꯡꯅꯕ ꯄꯨꯔꯛꯈꯤꯕꯅꯤ꯫ ꯂꯥꯌꯦꯡꯕ ꯍꯧꯗ꯭ꯔꯤꯉꯩꯗ ꯍꯥꯟꯅ ꯀꯣꯚꯤꯗ-19 ꯇꯦꯁ ꯇꯧꯕꯗ ꯄꯣꯖꯤꯇꯤꯚ ꯑꯣꯏꯔꯝꯈꯤꯕꯅꯤ꯫ ꯐꯤꯕꯝ ꯂꯨꯕꯗꯒꯤ ꯔꯤꯝꯁꯇ ꯔꯤꯐꯔ ꯇꯧꯈ꯭ꯔꯕ ꯃꯇꯨꯡꯗ ꯔꯤꯝꯁꯇ ꯂꯩꯈꯤꯗꯕꯅꯤ ꯍꯥꯏꯔꯤ꯫ ꯀꯛꯆꯤꯡ ꯗꯤꯁꯇ꯭ꯔꯤꯛꯇ ꯉꯔꯥꯡ ꯃꯤꯑꯣꯏ ꯇꯔꯨꯛ ꯀꯣꯚꯤꯗ-19 ꯄꯣꯖꯤꯇꯤꯚ ꯑꯣꯏꯕꯒꯤ ꯃꯅꯨꯡꯗ ꯁꯨꯒꯅꯨ ꯄꯃꯥꯡ ꯂꯩꯀꯥꯏꯗꯒꯤ ꯅꯨꯄꯤ ꯑꯗꯨ ꯂꯩꯈꯤꯗꯕꯅꯤ꯫ ꯅꯨꯄꯤ ꯑꯗꯨ ꯌꯥꯎꯅ ꯃꯤꯑꯣꯏ 56 ꯄꯗꯃ ꯔꯠꯅ ꯏꯪꯂꯤꯁ ꯁ꯭ꯀꯨꯜ ꯑꯃꯁꯨꯡ ꯖꯤꯕꯟ ꯍꯣꯁꯄꯤꯇꯥꯜꯗ ꯇꯦꯁ ꯇꯧꯈꯤ꯫ ꯄꯗꯃ ꯔꯠꯅ ꯏꯪꯂꯤꯁ ꯁ꯭ꯀꯨꯜꯗ ꯍꯥꯡꯕ ꯇꯦꯁꯇꯤꯡ ꯁꯦꯟꯇꯔꯗ ꯇꯦꯁ ꯇꯧꯕꯗ ꯁꯦꯛꯃꯥꯏꯖꯤꯟꯗꯒꯤ ꯅꯨꯄꯥ ꯑꯃꯒ ꯅꯨꯄꯤ ꯑꯃꯒ ꯄꯣꯖꯤꯇꯤꯚ ꯑꯣꯏꯈꯤ꯫ ꯑꯗꯨꯒ ꯖꯤꯕꯟ ꯍꯣꯁꯄꯤꯇꯥꯜꯗ ꯇꯦꯁ ꯇꯧꯕꯗꯅ ꯄꯂꯦꯟꯗꯒꯤ ꯅꯨꯄꯥ ꯑꯃ ꯑꯃꯁꯨꯡ ꯅꯨꯄꯤ ꯑꯃ, ꯀꯛꯆꯤꯡꯗꯒꯤ ꯅꯨꯄꯥ ꯑꯃ ꯑꯃꯁꯨꯡ ꯂꯩꯈꯤꯗ꯭ꯔꯕꯤ ꯁꯨꯒꯅꯨ ꯄꯃꯥꯡ ꯂꯩꯀꯥꯏꯗꯒꯤ ꯅꯨꯄꯤ ꯑꯗꯨ ꯄꯣꯖꯤꯇꯤꯚ ꯑꯣꯏꯈꯤ ꯍꯥꯏꯔꯤ꯫ ꯃꯤꯑꯣꯏ ꯇꯔꯨꯛ ꯅꯧꯅ ꯄꯣꯖꯤꯇꯤꯚ ꯑꯣꯏꯔꯛꯄꯒ ꯂꯣꯏꯅꯅ ꯗꯤꯁꯇ꯭ꯔꯤꯛ ꯑꯁꯤꯒꯤ ꯑꯄꯨꯟꯕ ꯄꯣꯖꯤꯇꯤꯚ ꯀꯦꯁ ꯃꯁꯤꯡ 320 ꯁꯨꯔꯦ, ꯃꯈꯣꯏꯒꯤ ꯃꯅꯨꯡꯗ ꯑꯃꯅ ꯂꯩꯈꯤꯗ꯭ꯔꯦ꯫ ꯑꯃꯔꯣꯝꯗ ꯆꯨꯔꯥꯆꯥꯟꯄꯨꯔ ꯗꯤꯁꯇ꯭ꯔꯤꯛꯀꯤ ꯂꯩꯈꯤꯗ꯭ꯔꯕꯤ ꯅꯨꯄꯤ ꯑꯅꯤ ꯑꯗꯨꯅ ꯃꯊꯪꯁꯤꯠꯅ ꯆꯍꯤ 68 ꯑꯃꯁꯨꯡ 46 ꯂꯣꯝꯒꯤ ꯂꯦꯡꯅꯤ꯫ ꯑꯃꯅ ꯌꯨꯝꯗ ꯂꯩꯈꯤꯗꯕꯅꯤ, ꯑꯗꯨꯒ ꯑꯇꯣꯞꯄ ꯑꯗꯨꯅ ꯀꯣꯚꯤꯗ ꯀꯦꯌꯔ ꯁꯦꯟꯇꯔ ꯂꯥꯟꯚꯥ TD ꯕ꯭ꯂꯣꯛꯇ ꯂꯩꯈꯤꯗꯕꯅꯤ ꯍꯥꯏꯔꯤ꯫ ꯃꯔꯛꯁꯤꯗ ꯍꯧꯈꯤꯕ ꯄꯨꯡ 24ꯗ ꯀꯣꯚꯤꯗ-19ꯒꯤ ꯑꯅꯧꯕ ꯄꯣꯖꯤꯇꯤꯚ ꯀꯦꯁ 252 ꯍꯦꯟꯒꯠꯂꯛꯈꯤꯕꯒ ꯂꯣꯏꯅꯅ ꯁ꯭ꯇꯦꯠ ꯑꯁꯤꯒꯤ ꯑꯄꯨꯟꯕ ꯄꯣꯖꯤꯇꯤꯚ ꯀꯦꯁ ꯃꯁꯤꯡ 11,649 ꯁꯨꯈ꯭ꯔꯦ꯫ ꯀꯣꯚꯤꯗ-19 ꯀꯃꯟ ꯀꯟꯇ꯭ꯔꯣꯜ ꯔꯨꯝꯒꯤ ꯆꯦꯔꯣꯜ ꯑꯃꯅ ꯍꯥꯏ, ꯉꯔꯥꯡ ꯅꯨꯃꯤꯗꯥꯡ ꯋꯥꯏꯔꯝ ꯄꯨꯡ 5 ꯐꯥꯎꯕꯗ ꯔꯤꯝꯁꯇ 49, ꯖꯦꯅꯤꯝꯁꯇ 134, ꯃꯥꯏꯄꯥꯛꯄꯤ ꯍꯣꯁꯄꯤꯇꯥꯜꯗ ꯑꯃ, ꯅꯣꯅꯦꯗ 14, ꯔꯥꯖ ꯃꯦꯗꯤꯁꯤꯇꯤꯗ ꯑꯍꯨꯝ, ꯏꯝꯐꯥꯜ ꯏꯁꯇ ꯑꯅꯤ, ꯎꯈ꯭ꯔꯨꯜꯗ ꯃꯉꯥ, ꯇꯦꯡꯅꯧꯄꯜꯗ ꯑꯅꯤ, ꯑꯦꯗꯚꯥꯟꯁ ꯍꯣꯁꯄꯤꯇꯥꯜꯗ ꯑꯃ, ꯇꯃꯦꯡꯂꯣꯡꯗ ꯃꯉꯥ, ꯁꯦꯅꯥꯄꯇꯤꯗ ꯑꯃ, ꯀꯥꯡꯄꯣꯛꯄꯤꯗ ꯑꯍꯨꯝ, ꯖꯤꯔꯤꯕꯥꯝꯗ ꯑꯍꯨꯝ, ꯆꯨꯔꯥꯆꯥꯟꯄꯨꯔꯗ ꯑꯅꯤ, ꯊꯧꯕꯥꯜꯗ 10, ꯚꯥꯕꯤꯅꯥ ꯗꯥꯏꯒꯅꯣꯁꯇꯤꯛꯁꯇ 12, ꯖꯤꯕꯟ ꯍꯣꯁꯄꯤꯇꯥꯜꯗ ꯃꯔꯤ ꯑꯃꯁꯨꯡ ꯈ꯭ꯔꯤꯁꯇꯥꯟ ꯍꯣꯁꯄꯤꯇꯥꯜꯗ ꯑꯃ, ꯄꯨꯟꯅ ꯃꯤꯑꯣꯏ 252 ꯀꯣꯚꯤꯗ-19 ꯄꯣꯖꯤꯇꯤꯚ ꯑꯣꯏꯔꯦ ꯍꯥꯏꯅ ꯀꯟꯐꯥꯔꯝ ꯇꯧꯔꯛꯈꯤ꯫ ꯃꯤꯑꯣꯏ 252 ꯑꯗꯨꯒꯤ ꯃꯅꯨꯡꯗ 228ꯅ, ꯃꯁꯤꯒꯤ ꯃꯅꯨꯡꯗ ꯅꯨꯄꯥꯅ 138 ꯑꯃꯁꯨꯡ ꯅꯨꯄꯤꯅ 90ꯅꯤ꯫ ꯍꯥꯏꯔꯤꯕꯁꯤꯡ ꯑꯁꯤꯅ ꯖꯦꯅꯔꯦꯜ ꯄꯣꯄꯨꯂꯦꯁꯟꯒꯤꯅꯤ, ꯑꯗꯨꯒ 24ꯅ CAPF ꯄꯥꯔꯁꯣꯅꯦꯜꯁꯤꯡꯅꯤ꯫ ꯖꯦꯅꯔꯦꯜ ꯄꯣꯄꯨꯂꯦꯁꯟꯒꯤ ꯃꯤꯑꯣꯏ 228 ꯑꯗꯨ ꯏꯝꯐꯥꯜ ꯋꯦꯁꯀꯤ 52, ꯖꯤꯔꯤꯕꯥꯝꯒꯤ ꯑꯅꯤ, ꯀꯛꯆꯤꯡꯒꯤ ꯇꯔꯨꯛ, ꯊꯧꯕꯥꯜꯒꯤ 14, ꯆꯥꯟꯗꯦꯜꯒꯤ ꯃꯉꯥ, ꯆꯨꯔꯥꯆꯥꯟꯄꯨꯔꯒꯤ 26, ꯏꯝꯐꯥꯜ ꯏꯁꯀꯤ 94, ꯕꯤꯁꯅꯨꯄꯨꯔꯒꯤ ꯑꯃ, ꯅꯣꯅꯦꯒꯤ 14, ꯎꯈ꯭ꯔꯨꯜꯒꯤ ꯃꯉꯥ, ꯇꯦꯡꯅꯧꯄꯜꯒꯤ ꯑꯅꯤ, ꯇꯃꯦꯡꯂꯣꯡꯒꯤ ꯑꯍꯨꯝ, ꯁꯦꯅꯥꯄꯇꯤꯒꯤ ꯑꯃ ꯑꯃꯁꯨꯡ ꯀꯥꯡꯄꯣꯛꯄꯤꯒꯤ ꯑꯍꯨꯝꯅꯤ꯫ ꯃꯈꯣꯏꯒꯤ ꯃꯅꯨꯡꯗ ꯆꯨꯔꯥꯆꯥꯟꯄꯨꯔ ꯗꯤꯁꯇ꯭ꯔꯤꯛꯀꯤ ꯑꯃꯅ ꯃꯄꯥꯟꯒꯤ ꯁ꯭ꯇꯦꯠꯁꯤꯡꯗꯒꯤ ꯍꯜꯂꯛꯄꯅꯤ, ꯑꯗꯨꯒ 227ꯅ ꯇ꯭ꯔꯥꯚꯦꯜ ꯍꯤꯁꯇ꯭ꯔꯤ ꯂꯩꯇꯕ ꯉꯥꯛꯇꯅꯤ ꯍꯥꯏꯔꯤ꯫ ꯑꯗꯨꯒ ꯑꯇꯣꯞꯄ ꯄꯥꯎ ꯑꯃꯅ, ꯅꯥꯒꯥꯂꯦꯟꯒ ꯆꯌꯦꯠꯅꯔꯤꯕ ꯃꯐꯝꯁꯤꯡꯗ ꯁꯦꯀ꯭ꯌꯨꯔꯤꯇꯤ ꯄꯣꯁ ꯊꯝꯅꯕ ꯍꯣꯠꯅꯔꯤ, CM꯫ ꯃꯅꯤꯄꯨꯔꯒꯤ ꯌꯨꯝꯊꯪꯅꯕ ꯁ꯭ꯇꯦꯠ ꯑꯃ ꯑꯣꯏꯔꯤꯕ ꯅꯥꯒꯥꯂꯦꯟꯒ ꯉꯥꯏꯍꯥꯛ ꯂꯩꯇꯅ ꯃꯅꯤꯄꯨꯔꯒꯤ ꯂꯝꯗ ꯃꯈꯣꯏꯒꯤꯅꯤ, ꯑꯩꯈꯣꯏꯒꯤꯅꯤ ꯍꯥꯏꯅ ꯆꯦꯠꯅꯔꯤꯕ ꯃꯐꯝꯁꯤꯡꯗ ꯈꯨꯟꯖꯥꯁꯤꯡꯒꯤ ꯑꯄꯥꯝꯕꯒꯤ ꯃꯇꯨꯡ ꯏꯟꯅ ꯃꯅꯤꯄꯨꯔ ꯄꯨꯂꯤꯁ ꯁ꯭ꯇꯦꯁꯟ ꯅꯠꯇ꯭ꯔꯒ ꯏꯟꯗꯤꯌꯥꯟ ꯔꯤꯖꯔꯚ ꯕꯇꯥꯂꯤꯌꯟ ꯍꯥꯏꯕꯗꯤ IRB ꯌꯨꯅꯤꯠꯁꯤꯡ ꯊꯝꯅꯕ ꯍꯣꯠꯅꯔꯒꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯔꯥꯡ ꯚꯤꯗꯤꯑꯣ ꯀꯟꯐꯔꯦꯟꯁꯤꯡꯒꯤ ꯈꯨꯠꯊꯥꯡꯗ ꯁꯦꯅꯥꯄꯇꯤ ꯗꯤꯁꯇ꯭ꯔꯤꯛꯀꯤ ꯃꯅꯨꯡ ꯆꯟꯅ ꯂꯩꯕ ꯃꯥꯎꯗ ꯁꯦꯅꯥꯄꯇꯤ ꯗꯤꯁꯇ꯭ꯔꯤꯛ ꯄꯨꯂꯤꯁ ꯒꯦꯁ ꯍꯥꯎꯁ ꯑꯃ ꯁꯪꯒꯥꯕꯒꯤ ꯊꯧꯔꯝꯗ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈꯤꯕꯅꯤ꯫ ꯉꯥꯏꯍꯥꯛ ꯂꯩꯇꯅ ꯃꯅꯤꯄꯨꯔ ꯑꯃꯁꯨꯡ ꯅꯥꯒꯥꯂꯦꯟꯒ ꯇꯥꯏꯅꯅ ꯂꯩꯕ ꯈꯨꯟꯁꯤꯡꯗ ꯈꯨꯟꯖꯥꯁꯤꯡꯒꯤ ꯃꯔꯛꯇ ꯎꯪꯈꯠꯅꯕ ꯊꯧꯗꯣꯛ ꯊꯣꯛꯄ ꯀꯌꯥ ꯂꯩꯈ꯭ꯔꯦ꯫ ꯍꯥꯏꯔꯤꯕ ꯃꯐꯝꯁꯤꯡ ꯑꯁꯤꯗ ꯃꯅꯤꯄꯨꯔ ꯒꯣꯔꯃꯦꯟꯅ ꯃꯀꯣꯛ ꯊꯣꯡꯕ ꯄꯨꯂꯤꯁ ꯑꯣꯐꯤꯁꯥꯔꯁꯤꯡ ꯊꯥꯗꯨꯅ ꯌꯦꯡꯁꯤꯜꯂꯨꯔꯦ꯫ ꯌꯦꯡꯁꯤꯟꯈꯤꯕ ꯃꯇꯝ ꯑꯗꯨꯗ ꯈꯨꯟꯖꯥꯁꯤꯡꯒꯤ ꯑꯄꯥꯝꯕ ꯑꯣꯏꯅ ꯃꯅꯤꯄꯨꯔ ꯄꯨꯂꯤꯁꯀꯤ ꯁ꯭ꯇꯦꯁꯟ ꯅꯠꯇ꯭ꯔꯒ IRBꯁꯤꯡ ꯊꯝꯕꯤꯌꯨ ꯍꯥꯏꯈꯤꯕ ꯑꯗꯨꯗ ꯒꯣꯚꯔꯟꯃꯦꯟꯠꯀꯤ ꯃꯥꯏꯀꯩꯗꯒꯤ ꯈꯨꯟꯖꯥꯁꯤꯡꯒꯤ ꯑꯄꯥꯝꯕ ꯑꯗꯨ ꯄꯤꯒꯅꯤ ꯍꯥꯏꯅ ꯐꯣꯡꯗꯣꯛꯈ꯭ꯔꯕꯅꯤ꯫ ꯃꯔꯝ ꯑꯗꯨꯅ ꯍꯧꯖꯤꯛ ꯗꯤꯁꯄ꯭ꯌꯨꯠ ꯂꯩꯔꯤꯕ ꯇꯨꯡꯖꯣꯏꯒꯨꯝꯕ ꯈꯨꯜꯁꯤꯡꯗ ꯃꯅꯤꯄꯨꯔ ꯄꯨꯂꯤꯁꯀꯤ ꯁ꯭ꯇꯦꯁꯟ ꯅꯠꯇ꯭ꯔꯒ IRB ꯌꯨꯅꯤꯠꯁꯤꯡ ꯊꯝꯅꯕ ꯊꯕꯛ ꯄꯥꯏꯈꯠꯂꯒꯅꯤ꯫ ꯃꯇꯝ ꯑꯗꯨꯗ ꯈꯨꯟꯖꯥꯁꯤꯡꯒꯤ ꯑꯋꯥꯕ ꯂꯩꯕꯗꯒꯤ ꯃꯈꯣꯏꯒꯤ ꯑꯄꯥꯝꯕꯗꯨ ꯄꯤꯒꯦ ꯍꯥꯏꯅ ꯐꯣꯡꯗꯣꯛꯂꯝꯕꯒ ꯂꯣꯏꯅꯅ ꯊꯕꯛ ꯑꯣꯏꯅ ꯄꯥꯡꯊꯣꯛꯇꯕ ꯇꯥꯔꯕꯗꯤ ꯈꯨꯟꯖꯥꯁꯤꯡꯅ ꯒꯣꯚꯔꯟꯃꯦꯟꯠ ꯑꯁꯤꯗ ꯋꯥ ꯈꯛꯇꯃꯛ ꯉꯥꯡꯂꯒ ꯊꯕꯛ ꯇꯧꯗꯕꯅꯤ ꯍꯥꯏꯅ ꯎꯈꯤꯒꯅꯤ꯫ ꯃꯔꯝ ꯑꯗꯨꯅ ꯈꯨꯟꯖꯥꯁꯤꯡꯒꯤ ꯑꯄꯥꯝꯕ ꯑꯗꯨ ꯌꯦꯡꯂꯒ ꯀꯣꯚꯤꯗꯀꯤ ꯂꯥꯏꯆꯠ ꯑꯁꯤ ꯈꯔ ꯅꯦꯝꯊꯔꯛꯄ ꯃꯇꯝꯗ SP ꯑꯃꯗꯤ ꯑꯇꯩ ꯄꯨꯂꯤꯁꯀꯤ ꯑꯣꯐꯤꯁꯤꯌꯦꯜꯁꯤꯡꯅ ꯆꯠꯂꯒ ꯀꯔꯝꯕ ꯃꯐꯝꯗ ꯁꯦꯀ꯭ꯌꯨꯔꯤꯇꯤ ꯊꯝꯅꯕ ꯏꯟꯐ꯭ꯔꯥꯁ꯭ꯇ꯭ꯔꯛꯆꯔꯁꯤꯡ ꯁꯦꯝꯒꯠꯄ ꯌꯥꯕꯒꯦ ꯍꯥꯏꯕꯗꯨ ꯌꯦꯡꯁꯤꯟꯅꯕ ꯆꯠꯄꯤꯌꯨ ꯍꯥꯏꯅꯁꯨ ꯆꯤꯐ ꯃꯤꯅꯤꯁꯇꯔꯅ ꯐꯣꯡꯗꯣꯛꯈꯤ꯫ ꯃꯥꯎ ꯑꯁꯤ ꯁ꯭ꯇꯦꯠ ꯑꯁꯤꯒꯤꯗꯤ ꯌꯥꯝꯅ ꯃꯔꯨꯑꯣꯏꯕ ꯒꯦꯠ ꯑꯃꯅꯤ ꯍꯥꯏꯅ ꯂꯧꯔꯤꯕꯅꯤ꯫ ꯃꯐꯝ ꯑꯁꯤꯗ ꯇꯥꯔꯤꯕ ꯄꯨꯂꯤꯁ ꯄꯥꯔꯁꯣꯅꯦꯜꯁꯤꯡꯅ ꯂꯧꯔꯤꯕ ꯊꯧꯗꯥꯡ ꯌꯥꯝꯅ ꯆꯥꯎꯏ꯫ ꯍꯟꯗꯛ ꯀꯣꯚꯤꯗ-19ꯒꯤ ꯄꯦꯟꯗꯦꯃꯤꯛ ꯑꯁꯤꯗ ꯃꯄꯥꯟꯗꯒꯤ ꯆꯪꯂꯛꯄ ꯃꯤꯁꯤꯡꯕꯨ ꯃꯣꯅꯤꯇꯔ ꯇꯧꯕꯗ ꯃꯥꯎꯗ ꯂꯩꯔꯤꯕ ꯄꯨꯂꯤꯁꯁꯤꯡꯅ ꯂꯧꯈꯤꯕ ꯊꯧꯗꯥꯡ ꯒꯣꯚꯔꯟꯃꯦꯟꯠꯅ ꯈꯪꯏ꯫ ꯃꯔꯝ ꯑꯗꯨꯅ ꯊꯃꯣꯏ ꯁꯦꯡꯅ ꯃꯊꯧ ꯇꯧꯔꯤꯕꯁꯤꯡꯒꯤꯗꯃꯛꯇꯁꯨ ꯏꯁꯣꯔꯅ ꯑꯗꯨꯃꯛ ꯔꯤꯋꯥꯔꯗ ꯐꯪꯍꯟꯕꯤꯔꯛꯀꯅꯤ ꯍꯥꯏꯕꯁꯤ ꯊꯥꯖꯕꯤꯌꯨ ꯍꯥꯏꯅ ꯆꯤꯐ ꯃꯤꯅꯤꯁꯇꯔꯅ ꯐꯣꯡꯗꯣꯛꯈꯤ꯫ ꯃꯍꯥꯛꯅ ꯍꯥꯏ, ꯒꯣꯚꯔꯟꯃꯦꯟꯠ ꯑꯁꯤ ꯂꯥꯛꯄꯗꯒꯤ ꯄꯨꯂꯤꯁ ꯑꯃꯁꯨꯡ ꯃꯤꯌꯥꯝꯒꯤ ꯃꯔꯛꯇ ꯍꯦꯟꯅ ꯅꯛꯁꯤꯟꯅꯕ ꯍꯦꯜꯂꯦ꯫ ꯄꯨꯂꯤꯁꯀꯤ ꯍꯣꯡꯂꯛꯂꯤꯕ ꯑꯦꯇꯤꯇ꯭ꯌꯨꯗ ꯑꯗꯨ ꯁ꯭ꯇꯦꯠ ꯑꯁꯤꯒꯤ ꯃꯐꯝ ꯈꯨꯗꯤꯡꯗ ꯎꯕ ꯐꯪꯂꯦ꯫ ꯃꯇꯨꯡꯗꯁꯨ ꯄꯨꯂꯤꯁꯀꯤ ꯃꯥꯏꯀꯩꯗꯒꯤ ꯃꯤꯌꯥꯝꯕꯨ ꯍꯦꯟꯅ ꯋꯥꯈꯜ ꯇꯥꯍꯟꯅꯕ ꯍꯣꯠꯅꯕꯤꯌꯨ꯫ ꯀꯔꯤꯒꯨꯝꯕ ꯄꯦꯟꯗꯕ ꯈꯔꯒꯤ ꯃꯤꯌꯥꯝꯅ ꯏꯍꯧ ꯂꯥꯛꯄ ꯑꯃꯗꯤ ꯂꯝꯕꯤꯅꯆꯤꯡꯕ ꯊꯤꯡꯕ ꯌꯥꯎꯔꯛꯄ ꯃꯇꯝꯗ ꯃꯗꯨꯕꯨ ꯑꯥꯏꯟꯅ ꯌꯥꯗꯦ ꯍꯥꯏꯕ ꯈꯪꯍꯟꯗꯨꯅ ꯃꯈꯣꯏꯅ ꯄꯥꯝꯂꯤꯕ ꯗꯤꯃꯥꯟ ꯑꯗꯨ ꯋꯥꯔꯤ ꯁꯥꯟꯅꯗꯨꯅ ꯑꯃꯗꯤ ꯀꯣꯔꯠꯇ ꯆꯠꯇꯨꯅ ꯑꯥꯏꯟꯒꯤ ꯑꯣꯏꯕ ꯃꯇꯦꯡ ꯂꯧꯒꯗꯕꯅꯤ ꯍꯥꯏꯅ ꯋꯥꯈꯜ ꯇꯥꯍꯟꯅꯕ ꯍꯣꯠꯅꯒꯗꯕꯅꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯁꯨꯡ ꯍꯣꯝ ꯃꯤꯅꯤꯁꯇꯔꯒꯤ ꯋꯥꯔꯣꯜꯗ ꯃꯅꯤꯄꯨꯔꯗ ꯍꯣꯡꯂꯛꯂꯤꯕ ꯑꯍꯣꯡꯕ ꯀꯌꯥ ꯑꯁꯤ ꯐꯣꯡꯗꯣꯛꯄ ꯃꯤꯌꯥꯝꯅꯁꯨ ꯇꯥꯕꯤꯔꯝꯂꯒꯅꯤ꯫ ꯒꯣꯚꯔꯟꯃꯦꯟꯠ ꯑꯁꯤꯅ ꯆꯤꯡꯒꯤ ꯂꯝꯗ ꯍꯧꯖꯤꯛ ꯁꯦꯝꯒꯠꯂꯤꯕ ꯄ꯭ꯔꯣꯖꯦꯛ ꯀꯌꯥꯒꯤ ꯁ꯭ꯇꯦꯇꯁ ꯔꯤꯄꯣꯔꯠ ꯄꯤꯔꯛꯅꯕ ꯃꯔꯤ ꯂꯩꯅꯕ ꯗꯤꯄꯨꯇꯤ ꯀꯃꯤꯁꯅꯔꯁꯤꯡꯗ ꯈꯪꯍꯟꯈ꯭ꯔꯦ꯫ ꯃꯗꯨ ꯈꯪꯂꯕ ꯃꯇꯨꯡꯗ ꯑꯊꯨꯕ ꯃꯇꯝꯗ ꯂꯣꯏꯁꯤꯟꯕ ꯌꯥꯕ ꯄ꯭ꯔꯣꯖꯦꯛꯁꯤꯡ ꯂꯣꯏꯁꯤꯟꯗꯨꯅ ꯁꯪꯒꯥꯅꯕꯒꯤ ꯊꯧꯔꯥꯡ ꯄꯥꯏꯈꯠꯄ ꯍꯧꯔꯒꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯃꯈꯥ ꯇꯥꯅ ꯐꯣꯡꯗꯣꯛꯈꯤ꯫ ꯉꯔꯥꯡ ꯁꯪꯒꯥꯈꯤꯕ ꯃꯥꯎꯒꯤ ꯄꯨꯂꯤꯁ ꯒꯦꯁ ꯍꯥꯎꯁ ꯑꯗꯨ ꯂꯨꯄꯥ ꯂꯥꯈ 27 ꯂꯣꯝ ꯆꯪꯅ ꯁꯥꯕꯅꯤ꯫ ꯁꯪꯒꯥꯕꯒꯤ ꯊꯧꯔꯝ ꯑꯗꯨꯗ PHEꯒꯤ ꯃꯤꯅꯤꯁꯇꯔ ꯂꯣꯁꯤ ꯗꯤꯈꯣ, DGP LM ꯈꯧꯇꯦ, ADGP AK Sinha ꯑꯃꯗꯤ ꯑꯇꯩ ꯄꯨꯂꯤꯁ ꯑꯣꯐꯤꯁꯥꯔꯁꯤꯡꯁꯨ ꯁꯔꯨꯛ ꯌꯥꯈꯤ꯫ ꯑꯗꯨꯒ ꯑꯇꯣꯞꯄ ꯄꯥꯎ ꯑꯃꯅ, ꯃꯅꯤꯄꯨꯔ ꯐꯥꯎꯔꯒ ꯄꯣꯔꯛꯄ ꯌꯥꯝꯂꯕ ꯁꯅꯥ ꯐꯥꯔꯦ꯫ ꯃ꯭ꯌꯥꯟꯃꯥꯔ ꯕꯣꯔꯗꯔ ꯂꯥꯟꯁꯤꯜꯂꯛꯂꯒ ꯃꯅꯤꯄꯨꯔ ꯐꯥꯎꯔꯒ ꯄꯨꯁꯤꯜꯂꯛꯄ ꯂꯨꯄꯥ ꯀ꯭ꯔꯣꯔ 17ꯀ ꯂꯥꯈ 51 ꯔꯣꯝꯒꯤ ꯑꯣꯏꯕ ꯁꯅꯥ ꯀꯦꯖꯤ 33 ꯍꯧꯈꯤꯕ ꯏꯔꯥꯏ ꯅꯨꯃꯤꯠꯇ ꯁꯤꯂꯤꯒꯨꯔꯤꯗꯒꯤ ꯇꯥꯟꯅꯔꯒ ꯔꯥꯖꯁꯊꯥꯟꯗ ꯗꯥꯏꯔꯦꯛꯇꯣꯔꯦꯠ ꯑꯣꯐ ꯔꯦꯚꯦꯅ꯭ꯌꯨ ꯏꯟꯇꯦꯂꯤꯖꯦꯟꯁ, DRIꯒꯤ ꯀꯥꯡꯕꯨ ꯑꯃꯅ ꯐꯥꯔꯦ꯫ DRIꯒꯤ ꯁꯦꯅꯤꯌꯔ ꯑꯣꯐꯤꯁꯤꯌꯦꯜ ꯑꯃꯅ ꯐꯣꯡꯗꯣꯔꯛꯄꯒꯤ ꯃꯇꯨꯡ ꯏꯟꯅ, ꯃꯄꯥꯟ ꯂꯩꯕꯥꯛꯀꯤ ꯌꯥꯝꯂꯕ ꯁꯅꯥ ꯏꯟꯗꯣ ꯃ꯭ꯌꯥꯟꯃꯥꯔ ꯕꯣꯔꯗꯔ ꯂꯥꯟꯁꯤꯜꯂꯛꯂꯒ ꯃꯅꯤꯄꯨꯔ ꯐꯥꯎꯔꯒ ꯇ꯭ꯔꯛ ꯑꯃꯗ ꯁꯤꯂꯤꯒꯨꯔꯤꯗ ꯄꯨꯔꯛꯂꯦ ꯑꯃꯗꯤ ꯌꯥꯝꯂꯕ ꯁꯅꯥ ꯄꯨꯔꯛꯄ ꯇ꯭ꯔꯛ ꯑꯗꯨ ꯁꯤꯂꯤꯒꯨꯔꯤ ꯂꯥꯟꯊꯣꯛꯂꯒ ꯔꯥꯖꯁꯊꯥꯟꯒꯤ ꯅꯣꯡꯆꯨꯞ ꯊꯪꯕ ꯁꯔꯨꯛꯇ ꯂꯩꯕ ꯁꯪꯒꯅꯒꯔꯗ ꯄꯨꯈ꯭ꯔꯦ ꯍꯥꯏꯕꯒꯤ ꯆꯞ ꯆꯥꯕ ꯄꯥꯎ ꯑꯃ ꯐꯪꯈꯤ꯫ DIRꯒꯤ ꯀꯥꯡꯕꯨ ꯑꯃ ꯆꯪꯁꯤꯟꯗꯨꯅ ꯇ꯭ꯔꯛ ꯑꯗꯨ ꯔꯥꯖꯁꯊꯥꯟꯗꯒꯤ ꯐꯥꯕ ꯉꯝꯈꯤꯕꯅꯤ꯫ ꯇ꯭ꯔꯛ ꯑꯗꯨꯗ ꯇꯣꯡꯂꯛꯄ ꯃꯤꯑꯣꯏ ꯃꯔꯤꯁꯨ ꯐꯥꯔꯦ꯫ ꯇꯣꯡꯂꯛꯄ ꯃꯤꯑꯣꯏꯁꯤꯡ ꯑꯗꯨꯒꯤ ꯂꯒꯦꯖ ꯆꯦꯛ ꯇꯧꯕꯗ ꯁꯅꯥ ꯈꯥꯡꯉꯦꯟ 202 ꯌꯥꯎꯔꯝꯕ ꯊꯦꯡꯅꯈꯤ꯫ ꯁꯅꯥ ꯈꯥꯡꯉꯦꯟ 202 ꯑꯗꯨ ꯀꯦꯖꯤ 33 ꯍꯦꯟꯅ ꯂꯨꯝꯃꯤ꯫ ꯃꯗꯨꯒꯤ ꯚꯦꯂꯨ ꯂꯨꯄꯥ ꯀ꯭ꯔꯣꯔ 17ꯀ ꯂꯥꯈ 51ꯒ 17,168ꯅꯤ ꯍꯥꯏꯅꯁꯨ DIRꯒꯤ ꯁꯦꯅꯤꯌꯔ ꯑꯣꯐꯤꯁꯥꯔ ꯑꯗꯨꯅ ꯐꯣꯡꯗꯣꯔꯛꯂꯤ꯫ ꯀꯁꯇꯝꯁ ꯑꯦꯛꯀꯤ ꯁꯦꯛꯁꯟ 104ꯒꯤ ꯃꯈꯥꯗ ꯃꯈꯣꯏ ꯃꯔꯤꯃꯛ ꯐꯥꯕꯒ ꯂꯣꯏꯅꯅ ꯑꯦꯛ ꯑꯁꯤꯒꯤ ꯁꯦꯛꯁꯟ 135ꯀꯤ ꯃꯈꯥꯗ ꯃꯈꯣꯏꯁꯤꯡ ꯑꯗꯨ ꯆꯍꯤ 7 ꯖꯦꯜꯗ ꯊꯝꯕ ꯌꯥꯏ ꯍꯥꯏꯔꯤ꯫ ꯑꯔꯣꯏꯕꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫